ꯊꯥꯏꯅ ꯈꯨꯡꯒꯪ ꯑꯝꯗꯅꯦ ꯊꯣꯏꯕꯤ, ꯂꯨꯈ꯭ꯔꯥꯕꯤ ꯑꯃ ꯂꯩꯔꯝꯃꯦꯕ꯫ ꯃꯥꯏ ꯃꯆꯥꯁꯦ, ꯃꯥꯏ ꯃꯃꯤꯡꯁꯦ ꯉꯥꯄꯪ ꯀꯧꯋꯦꯕ꯫ ꯑꯗꯨꯒ ꯃꯥꯏ ꯃꯆꯥꯁꯦ ꯅꯨꯡꯗꯥꯡꯗꯅꯅꯦ ꯃꯤ ꯑꯣꯟꯕ, ꯑꯌꯨꯛꯇꯅꯅꯦ ꯉꯥ ꯑꯣꯟꯕ꯫ ꯑꯌꯨꯛ ꯍꯦꯛ ꯑꯣꯏꯕꯒꯅ ꯃꯃꯥꯅ ꯈꯨꯗꯦꯡꯁꯤꯗ ꯍꯥꯞꯄꯒ, ꯏꯁꯤꯡ ꯈꯔ ꯍꯥꯞꯄꯒ, ꯑꯩꯈꯣꯏ ꯉꯥ ꯇꯥꯟꯕꯒꯤ ꯂꯣꯡꯎꯞ ꯑꯅ ꯑꯃ ꯂꯩꯗꯥꯏꯅꯦ, ꯑꯗꯨꯏꯗꯨꯅ ꯍꯦꯛ ꯎꯞꯄꯒ ꯍꯦꯛ ꯊꯥꯡꯇꯣꯛꯄ, ꯁꯨꯃꯥꯡꯗ, ꯃꯥꯡꯒꯣꯟꯗ ꯑꯗꯨꯝ ꯊꯥꯡꯇꯣꯛꯄꯤꯕ꯫ ꯑꯗꯒꯤ ꯅꯨꯃꯤꯠ ꯍꯦꯛ ꯇꯥꯔꯒꯅ ꯅꯨꯄꯥ ꯃꯆꯥ ꯃꯁꯛ ꯐꯖꯕ ꯑꯃ ꯑꯣꯜꯂꯒ ꯃꯃꯥ ꯃꯆꯥ ꯋꯥꯔꯤ ꯋꯥꯇꯥꯏ ꯁꯥꯗꯅ, ꯆꯥꯛ ꯏꯁꯤꯡ ꯆꯥꯃꯤꯟꯅꯗꯅ ꯇꯧꯕ꯫ ꯑꯗꯒꯤꯗꯤ ꯑꯗꯨꯃꯥꯏꯅ ꯁꯨꯝ ꯂꯩꯔꯛꯄꯁꯤꯅ ꯄꯥꯈꯪ ꯐꯥꯖꯤꯜꯂꯛꯑꯦꯕ ꯉꯁꯥꯏ ꯉꯥꯄꯪꯁꯦ꯫ ꯄꯥꯈꯪ ꯐꯥꯖꯤꯜꯂꯛꯄꯁꯤꯗ, "ꯏꯃꯥ, ꯑꯩ ꯁꯨꯃꯥꯏ ꯁꯨꯝ ꯂꯩꯕꯅꯗꯤ ꯌꯥꯔꯔꯣꯏ꯫ ꯑꯗꯨꯅ ꯏꯃꯥꯁꯨ ꯁꯨꯝ ꯑꯍꯜ ꯑꯣꯏꯁꯜꯂꯦ, ꯑꯩꯁꯨ ꯁꯦꯟꯗꯥꯟ ꯂꯝꯕꯤ ꯑꯝꯇ ꯃꯥꯃꯗ ꯑꯝꯇ ꯍꯥꯏꯅꯕꯤꯌꯨ꯫ ꯃꯥꯃꯅꯅꯦ ꯍꯤꯗꯤꯡꯒꯥ ꯂꯂꯣꯟꯕ ꯆꯠꯄꯗꯣ ꯑꯩꯁꯨ ꯈꯔ ꯈꯔ ꯌꯥꯎꯒꯦ꯫ ꯏꯃꯥꯅ ꯃꯥꯃꯗ ꯑꯝꯇ ꯍꯥꯏꯅꯕꯤꯌꯨ ꯂꯂꯣꯟ ꯆꯠꯄꯗꯣꯅ" ꯍꯥꯏꯔꯕ꯫ ꯑꯗꯩꯗ ꯃꯃꯥꯁꯤꯅ ꯍꯥꯏꯌꯦꯕ, "ꯑꯦ, ꯅꯪ ꯃꯥꯃꯅꯕꯨ ꯌꯥꯔꯛꯀꯗ꯭ꯔꯅꯦ ꯏꯕꯨꯡꯉꯣ, ꯅꯪꯒꯤ ꯃꯇꯧꯁꯦ? ꯑꯌꯨꯛ ꯅꯨꯡꯊꯤꯟ ꯃꯤ ꯑꯣꯟꯗꯅ ꯅꯨꯡꯗꯥꯡ ꯉꯥ ꯑꯣꯜꯂꯗꯤ ꯐꯩ꯫ ꯑꯌꯨꯛ ꯅꯨꯡꯊꯤꯟꯅ ꯉꯥ ꯑꯣꯜꯂꯦ, ꯅꯨꯡꯗꯥꯡꯅ ꯃꯤ ꯑꯣꯜꯂꯦ꯫ ꯅꯪ ꯀꯃꯥꯏꯅ, ꯀꯔꯤ ꯄꯣꯠ ꯄꯨꯔꯒ ꯀꯃꯥꯏꯅ ꯌꯣꯟꯕ ꯈꯣꯠꯄ ꯅꯥꯇꯩ ꯆꯥꯔꯣꯏꯗꯣ ꯏꯕꯨꯡꯉꯣꯅ" ꯃꯃꯥꯁꯤꯅ ꯍꯥꯏꯌꯦꯕ꯫ ꯑꯗꯒꯤ, "ꯏꯃꯥ, ꯃꯥꯃꯗ ꯑꯝꯇ ꯍꯥꯏꯗ ꯍꯥꯏꯅꯕꯤꯌꯨꯕꯅ" ꯍꯥꯏꯔꯦꯕ꯫ ꯑꯗ ꯃꯆꯥꯅꯨꯄꯥꯁꯤꯅ ꯉꯥꯡꯃꯟꯗꯅ ꯃꯥꯏ ꯃꯥꯃꯁꯤꯗ ꯍꯥꯏꯔꯦ, "ꯏꯕꯨꯡꯉꯣ, ꯁꯦ ꯅꯃꯥꯛ ꯅꯨꯄꯥ ꯑꯁꯦ ꯅꯪꯅ ꯂꯂꯣꯟꯕ ꯆꯠꯄꯗꯣ ꯃꯥ ꯈꯔ ꯈꯔ ꯌꯥꯎꯒꯦ, ꯄꯩꯁꯥ ꯈꯔ ꯄꯨꯊꯣꯛꯆꯒꯦꯅ ꯍꯥꯏꯌꯦ꯫ ꯑꯗꯣ ꯀꯃꯥꯏꯅ ꯇꯧꯁꯤꯒꯦ ꯏꯕꯨꯡꯉꯣ? ꯃꯥꯅ ꯇꯧꯔꯤꯕ ꯃꯑꯣꯡ ꯃꯇꯧꯁꯤꯒ ꯏꯆꯦꯗꯤ ꯍꯥꯏꯐꯝ ꯈꯪꯗꯦ, ꯃꯥꯅ ꯉꯥꯡꯃꯟꯗꯅ ꯍꯥꯏꯔꯤꯅꯤꯅ" ꯍꯥꯏꯔꯦꯕꯀꯣ꯫ ꯑꯗꯩꯗꯨꯗ, "ꯍꯣ, ꯃꯥꯅ ꯆꯠꯅꯤꯡꯉꯗꯤ ꯍꯦꯛ ꯄꯨꯕ ꯑꯗꯨꯅꯤ, ꯑꯩꯅ ꯆꯠꯀꯗꯕ ꯅꯨꯃꯤꯠꯇꯣ ꯃꯥ ꯍꯧ ꯂꯥꯛꯑꯒꯦ, ꯑꯗꯨꯒ ꯆꯠꯃꯤꯟꯅꯕ ꯑꯗꯨꯅꯤ, ꯅꯣꯡꯃ ꯍꯦꯛ ꯌꯦꯡꯍꯜꯂꯁꯤ, ꯃꯥꯅ ꯆꯠꯀꯦ ꯆꯠꯀꯦ ꯍꯥꯏꯔꯕꯅꯤꯅ꯫" ꯑꯗꯒꯤꯗꯤ ꯃꯥꯏ ꯃꯥꯃꯁꯤꯅ ꯃꯆꯦꯁꯤꯗ ꯈꯔ ꯂꯩꯔꯒ ꯍꯥꯏꯔꯛꯑꯦ, "ꯏꯆꯦ, ꯉꯥꯄꯪꯅ ꯂꯂꯣꯟ ꯆꯠꯀꯦꯗꯣ ꯑꯩ ꯍꯌꯦꯡꯁꯦ ꯆꯠꯀꯗꯧꯔꯤ, ꯑꯗꯨꯅ ꯉꯥꯄꯪꯗꯣ ꯌꯥꯎꯍꯟꯗꯣꯏꯔꯗꯤ ꯍꯌꯦꯡ ꯑꯩ ꯍꯧ ꯂꯥꯛꯑꯒꯦ, ꯂꯣꯏꯁꯤꯜꯍꯜꯂꯝꯃꯣ" ꯍꯥꯏꯕ꯫ ꯑꯗꯒꯤꯗꯤ, "ꯍꯣ, ꯅꯪ ꯃꯥꯃꯅ ꯍꯌꯦꯡꯗꯤ ꯂꯂꯣꯟꯕꯗꯣ ꯆꯠꯂꯁꯦꯅ ꯍꯥꯏꯔꯝꯕꯅꯤ, ꯑꯗꯣ ꯍꯌꯦꯡ ꯆꯠꯂꯨꯀꯣ, "ꯍꯣꯏ ꯏꯃꯥ, ꯆꯠꯂꯒꯦ, ꯃꯥꯝꯃꯩ ꯃꯇꯨꯡ ꯏꯜꯂꯒ ꯑꯩ ꯈꯔ ꯈꯔ ꯆꯠꯇ꯭ꯔꯗꯤ ꯁꯨꯃꯥꯏ ꯁꯨꯝ ꯂꯩꯔꯗꯤ ꯌꯥꯔꯔꯣꯏꯅ" ꯇꯧꯅꯤ꯫ ꯑꯗꯒꯤꯗꯤ ꯅꯣꯡꯉꯥꯜꯂꯒ ꯃꯥꯏ ꯃꯥꯝꯃꯁꯤꯅꯅꯦ, "ꯉꯥꯄꯪ! ꯉꯥꯄꯪ! ꯏꯆꯦ! ꯏꯆꯦ!"ꯅ ꯊꯣꯡꯒꯥꯟꯁꯤꯗ ꯀꯧꯔꯛꯑꯦꯕ꯫ ꯑꯗꯩ, "ꯑꯣ ꯏꯕꯨꯡꯉꯣ, ꯇꯥꯔꯦ, ꯇꯥꯔꯦ, ꯇꯥꯔꯦ꯫ ꯉꯥꯄꯪ, ꯅꯪ ꯃꯥꯝꯃ ꯂꯥꯛꯑꯦꯍꯦ꯫ ꯁꯦ, ꯁꯦ, ꯁꯦ" ꯍꯥꯏꯔꯒ ꯃꯥꯁꯦ ꯏꯁꯤꯡ ꯈꯔ ꯍꯥꯞꯄꯤꯔꯦ ꯈꯨꯗꯦꯡꯁꯤꯗ꯫ ꯑꯗꯒꯤ ꯉꯥꯁꯦ ꯍꯥꯞꯆꯟꯕꯤꯔꯦ, ꯉꯁꯥꯏꯒꯤ ꯂꯣꯡꯎꯞꯇꯨꯃ ꯎꯞꯁꯟꯕꯤꯔꯦ꯫ ꯑꯗꯨꯒ, "ꯏꯕꯨꯡꯉꯣ, ꯏꯟꯊꯤꯖꯅ ꯄꯨꯕꯤꯌꯨꯀꯣ ꯅꯌꯥ ꯅꯨꯄꯥꯁꯦ꯫ ꯁꯦ, ꯁꯦ, ꯃꯥꯒꯤ ꯄꯩꯁꯥ ꯁꯔꯨꯛꯅ ꯁꯦ", ꯃꯧꯄ꯭ꯋꯥ ꯅꯨꯄꯥꯁꯤꯗ ꯁꯤꯟꯅꯔꯛꯑꯦ꯫ "ꯂꯥꯛꯑꯣ, ꯂꯥꯛꯑꯣ, ꯏꯆꯦ, ꯄꯨꯔꯒꯦ, ꯄꯨꯔꯒꯦ, ꯁꯣꯏꯗꯅ ꯑꯩ ꯁꯦꯟꯅꯔ ꯄꯨꯔꯒꯦꯅ" ꯃꯥꯒꯤ ꯍꯤꯗꯨꯗ ꯍꯥꯞꯀꯠꯂꯒ ꯉꯥꯄꯪꯁꯦ ꯈꯨꯗꯦꯡꯁꯦ ꯊꯥꯡꯀꯠꯂꯒ ꯄꯨꯔꯒ ꯍꯤꯁꯦ ꯍꯣꯜꯂꯒ ꯆꯠꯈ꯭ꯔꯦ꯫ ꯆꯠꯈꯤꯁꯤꯗ ꯃꯔꯥꯏꯕꯛꯅ ꯊꯤꯔꯤꯁꯨ ꯉꯥꯄꯪ ꯌꯥꯎꯕ ꯅꯨꯃꯤꯠꯁꯦ ꯍꯦꯛꯇ ꯅꯣꯡꯂꯩ ꯅꯨꯡꯁꯤꯠ ꯑꯀꯟꯕ ꯑꯃ ꯁꯤꯠꯇꯅ ꯉꯁꯥꯏꯒꯤ ꯏꯁꯤꯡꯁꯦ ꯏꯊꯛ ꯏꯄꯣꯝꯁꯤꯅ ꯍꯦꯛꯇ ꯅꯤꯛ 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 ꯂꯥꯎ ꯖ꯭ꯋꯥ ꯖ꯭ꯋꯥ ꯇꯧꯗꯅ, ꯑꯗꯒꯤ ꯅꯨꯡꯁꯤꯠꯁꯤꯅ ꯎꯔꯨ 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 ꯁꯤꯠꯇꯅ ꯇꯧꯕꯁꯤꯗ ꯃꯥꯅ ꯂꯂꯣꯟꯕ ꯆꯠꯀꯗꯧꯔꯤꯕ, ꯄꯣꯠ ꯇꯤꯛꯄ ꯆꯠꯀꯗꯧꯔꯤꯕ, ꯊꯥꯕ ꯆꯠꯀꯗꯧꯔꯤꯕ ꯃꯐꯝꯁꯦ ꯌꯧ ꯉꯝꯗꯕꯤꯗꯅꯦ, ꯃꯃꯥꯟꯅꯕ ꯑꯃꯒꯤ ꯃꯌꯨꯝꯗ ꯑꯍꯤꯡ ꯂꯦꯛꯇꯗꯤ ꯌꯥꯔꯔꯣꯏ ꯏꯕꯨꯡꯉꯣ, ꯉꯁꯤꯗꯤ ꯑꯩꯒꯤ ꯏꯁꯦꯟ ꯅꯨꯄꯥꯁꯦ ꯌꯥꯎꯔꯛꯄ ꯅꯨꯃꯤꯠꯁꯦ ꯗꯥꯎ ꯌꯥꯗꯦꯍꯦ, ꯃꯔꯥꯏꯕꯛ ꯊꯤꯈ꯭ꯔꯦ ꯍꯥꯏꯔꯒ ꯃꯃꯥꯟꯅꯕꯒꯤ ꯃꯌꯨꯝꯗ ꯑꯍꯤꯡ ꯂꯦꯛꯄ ꯆꯪꯉꯦꯕ ꯃꯣꯏꯁꯦ꯫ ꯆꯪꯕꯁꯤꯗ ꯉꯁꯥꯏꯒꯤ ꯃꯃꯥꯟꯅꯕꯒꯤ ꯃꯌꯨꯝꯁꯤꯗ ꯅꯨꯡꯗꯥꯡ ꯃꯍꯤ ꯃꯍꯤ ꯆꯥꯛ ꯆꯥꯅꯔꯁꯦꯅ ꯇꯧꯕꯁꯤꯗ ꯉꯁꯥꯏꯒꯤ ꯃꯃꯥꯟꯅꯕꯒꯤ ꯅꯨꯄꯤꯁꯦ ꯁꯤꯁꯤꯒ ꯃꯃꯥꯟꯅꯕꯁꯤꯒ ꯈꯠꯅ ꯁꯥꯟꯅꯔꯦꯕ꯫ ꯉꯁꯥꯏꯒꯤ ꯂꯂꯣꯟꯕ ꯆꯠꯇ꯭ꯔꯕꯅꯤꯅ, ꯌꯧꯔꯨꯗ꯭ꯔꯕꯅꯤꯅ ꯄꯩꯁꯥ ꯅꯨꯡꯁꯥ ꯈꯔ ꯌꯥꯎꯔꯝꯃꯅꯤ, ꯑꯗꯨꯅ ꯄꯩꯁꯥ ꯅꯨꯡꯁꯥ ꯈꯔ ꯄꯤꯔꯝꯅꯕꯅ ꯃꯇꯩ ꯃꯅꯥꯎꯁꯦ ꯈꯠꯅ ꯁꯥꯟꯅꯔꯦꯕꯀꯣ꯫ ꯈꯠꯅ ꯁꯥꯟꯅꯕꯁꯤꯗ ꯃꯃꯥꯟꯅꯕꯒꯤ ꯅꯨꯄꯤꯁꯦ ꯊꯣꯛꯎꯗ ꯊꯣꯛ ꯌꯥꯕ ꯁꯅꯥ ꯈꯨꯗꯣꯞ ꯑꯃ ꯈꯨꯅꯤꯡꯗꯧꯗ ꯁꯤꯕꯖꯥꯠꯅꯦ꯫ ꯑꯗꯩꯗ ꯃꯥꯅ ꯁꯅꯥ ꯈꯨꯗꯣꯞꯁꯦ ꯐꯠ ꯂꯥꯎꯅ ꯂꯪꯊꯣꯔꯒ ꯍꯣꯔꯦꯟ ꯍꯌꯦꯡ ꯃꯣꯏ ꯆꯠꯈ꯭ꯔꯒ ꯈꯨꯜꯂ ꯂꯣꯏꯔꯦ, ꯑꯩꯒꯤ ꯈꯨꯗꯣꯞꯁꯦ ꯍꯦꯛꯇ ꯊꯤꯕ ꯈꯪꯕꯅꯤ, ꯑꯗꯨꯅ ꯃꯐꯝ ꯑꯃꯗ ꯃꯥꯏ ꯂꯩꯖꯔꯝꯒꯅꯤꯅ ꯃꯥꯅ ꯃꯥꯏ ꯈꯨꯗꯣꯞꯁꯦ ꯂꯥꯛꯇꯅ ꯂꯪꯊꯣꯔꯛꯄꯗ ꯉꯁꯥꯏ ꯉꯥꯄꯪ ꯄꯣꯔꯛꯏꯕ ꯈꯨꯗꯦꯡꯁꯦ ꯁꯤꯁꯦ ꯀ꯭ꯔꯦꯡ ꯀ꯭ꯔꯦꯡ ꯑꯅ ꯇꯥꯔꯦꯕ ꯈꯨꯗꯣꯞꯁꯦ ꯃꯅꯨꯡꯁꯤꯗ꯫ ꯉꯥꯄꯪꯁꯤꯅ ꯃꯌꯥꯗꯣ ꯂꯥꯎ ꯀꯥꯊꯣꯛꯑꯒ ꯊꯣꯛ ꯂꯥꯎ ꯎꯝꯖꯟꯈ꯭ꯔꯦꯅꯦ ꯈꯨꯗꯣꯞꯁꯦ꯫ ꯑꯗꯒꯤꯗꯤ, "ꯅꯨꯄꯥ ꯑꯩꯒꯤ ꯈꯨꯗꯣꯞꯁꯦ ꯃꯤ ꯊꯨꯡꯉꯕ ꯈꯣꯠꯂꯕꯁꯦ ꯍꯦꯛꯇ ꯑꯃꯥꯡ ꯑꯇꯥ ꯅꯪꯕꯅꯤ꯫ ꯑꯩ ꯈꯨꯗꯣꯞ ꯍꯧꯖꯤꯛꯇ ꯁꯤꯗ ꯁꯤꯕꯗꯣ ꯅꯥꯟꯊꯣꯛꯇꯅ ꯊꯤꯕ ꯈꯪꯗ꯭ꯔꯦ꯫ ꯅꯪꯅ ꯃꯤ ꯌꯨꯝꯗ ꯃꯤ ꯊꯨꯡꯍꯟꯒꯨꯝꯁꯤ, ꯑꯍꯤꯡ ꯂꯦꯛꯍꯟꯒꯨꯝꯁꯤ ꯍꯥꯏꯔꯒ ꯅꯪꯅ ꯃꯤ ꯂꯦꯛꯍꯟꯕꯗꯒꯤ ꯊꯣꯛꯏꯅꯤ" ꯒꯥꯅ ꯃꯇꯩ ꯃꯅꯥꯎꯁꯦ ꯈꯠꯅꯔꯦꯅꯦ꯫ ꯈꯠꯅꯕꯁꯤꯗ ꯉꯁꯥꯏꯒꯤ ꯃꯥꯃꯁꯦ, ꯉꯥꯄꯪꯒ ꯂꯥꯛꯃꯤꯟꯅꯔꯤꯕ ꯃꯥꯃꯁꯦ, ꯁꯤꯁꯤꯅ ꯃꯥꯒꯤ ꯁꯅꯥ ꯈꯨꯗꯣꯞ ꯃꯥꯡꯈ꯭ꯔꯦꯅ ꯍꯥꯏꯕꯁꯤꯗ ꯅꯨꯡꯉꯥꯏꯖꯗꯗꯅ ꯃꯉꯣꯟꯗꯒꯤ ꯄꯩꯁꯥ ꯈꯔ ꯄꯤꯔꯝꯃꯦꯕ꯫ "ꯁꯦ ꯁꯦ ꯏꯕꯦꯝꯃ, ꯏꯟꯊꯣꯛꯄ ꯂꯥꯏꯕꯛ ꯑꯗꯨꯅꯤ, ꯑꯩꯁꯨ ꯅꯣꯡꯂꯩ ꯅꯨꯡꯁꯤꯠꯁꯤꯅ ꯇꯧꯕꯗ ꯂꯂꯣꯟꯕꯁꯨ ꯆꯠꯄ ꯌꯥꯗ꯭ꯔꯦ꯫ ꯑꯩ ꯄꯣꯠ ꯇꯤꯛꯀꯦꯅ ꯄꯣꯔꯛꯄ ꯄꯩꯁꯥꯁꯦ ꯅꯪꯒꯤ ꯈꯔ ꯃꯄꯥꯡ ꯃꯄꯥꯡ ꯃꯇꯦꯡ ꯃꯇꯦꯡ ꯑꯣꯏꯅꯔꯣꯅ" ꯃꯥꯅ ꯄꯩꯁꯥ ꯈꯔ ꯑꯃ ꯄꯤꯔꯝꯃꯦ꯫ "ꯉꯁꯤꯒꯤꯗꯤ ꯏꯕꯨꯡꯉꯣ ꯆꯠꯂꯒꯨꯝꯁꯤ, ꯊꯦꯡꯈ꯭ꯔꯦ, ꯍꯌꯦꯡ ꯑꯃꯨꯛ ꯆꯠꯄ ꯍꯥꯏꯗꯨꯅꯤ꯫ ꯉꯁꯤꯒꯤꯗꯤ ꯌꯨꯝꯗ ꯍꯜꯂꯁꯤꯀꯣꯅ" ꯍꯟꯃꯤꯟꯅꯔꯛꯑꯦ ꯑꯃꯨꯛ꯫ ꯍꯟꯃꯤꯟꯅꯔꯒ, "ꯏꯆꯦ", ꯊꯣꯡꯒꯥꯟꯁꯤꯗꯅꯦ, "ꯏꯆꯦ, ꯏꯆꯦ, ꯅꯣꯡꯂꯩ ꯅꯨꯡꯁꯤꯠ ꯀꯟꯃꯟꯗꯅꯅꯦ ꯂꯂꯣꯟꯕ ꯌꯧꯁꯜꯂꯝꯗ꯭ꯔꯦ, ꯑꯍꯤꯡꯁꯨ ꯂꯦꯛꯂꯛꯇ꯭ꯔꯦ, ꯃꯐꯝꯗꯨ ꯌꯧ ꯉꯝꯗ꯭ꯔꯦ, ꯅꯣꯡꯂꯩ ꯅꯨꯡꯁꯤꯠ ꯀꯟꯃꯟꯈꯤꯗꯅ꯫ ꯉꯥꯄꯪꯁꯦ ꯉꯁꯤꯗꯤ ꯊꯝꯃꯝꯃꯒꯦ, ꯍꯌꯦꯡ ꯅꯣꯡꯃ ꯑꯃꯨꯛ ꯆꯠꯄꯗꯅꯦ ꯄꯨꯔꯒꯦ꯫ ꯃꯔꯥꯏꯕꯛ ꯊꯤꯕ ꯑꯗꯨꯅꯤ, ꯏꯆꯦ ꯅꯨꯄꯥꯁꯦ ꯍꯦꯛ ꯌꯥꯎꯕ ꯅꯨꯃꯤꯠꯁꯤꯗ ꯈꯨꯗꯣꯡ ꯊꯤꯕ ꯑꯗꯨ ꯍꯦꯛ ꯊꯣꯛꯑꯦ꯫ ꯍꯌꯦꯡ ꯑꯃꯨꯛ ꯆꯠꯄꯗ ꯄꯨꯕꯤꯔꯒꯦꯁꯦ, ꯉꯥꯄꯪꯁꯦ ꯁꯤꯟꯅꯔꯝꯒꯦ ꯆꯪꯉꯛꯏꯅꯤ꯫" "ꯐꯔꯦ ꯐꯔꯦꯅ" ꯍꯥꯏꯔꯒ ꯉꯥꯄꯪꯁꯦ ꯊꯥꯡꯖꯟꯕꯤꯔꯛꯑꯦ꯫ ꯊꯥꯡꯖꯟꯕꯤꯔꯛꯑꯒ ꯉꯁꯥꯏꯒꯤ ꯅꯨꯃꯤꯗꯥꯡ ꯑꯣꯏꯔꯛꯄ ꯀꯥꯟꯁꯤꯗꯗꯤ ꯃꯤ ꯑꯣꯜꯂꯦꯗꯅ ꯉꯥꯄꯪꯁꯦ꯫ ꯃꯤ ꯑꯣꯟꯕꯁꯤꯗ ꯉꯁꯥꯏ ꯃꯥꯅ ꯎꯝꯃꯛꯄ ꯈꯨꯗꯣꯞꯁꯦ, ꯉꯁꯥꯏꯒꯤ ꯃꯇꯩ ꯃꯅꯥꯎ ꯈꯠꯅꯕ ꯀꯥꯟꯗ ꯑꯩꯒꯤ ꯊꯣꯛꯎꯗ ꯊꯣꯛꯎ ꯌꯥꯕ ꯈꯨꯗꯣꯞꯇꯣ ꯍꯧꯖꯤꯛꯇ ꯈꯨꯅꯤꯡꯊꯧꯗ ꯁꯤꯕꯅꯤ, ꯃꯥꯡꯈ꯭ꯔꯦꯅ ꯍꯥꯏꯅꯕꯗꯨ ꯃꯥ ꯇꯥꯔꯛꯏꯗꯅ꯫ ꯑꯗꯩꯗ ꯃꯥꯅ ꯃꯤ ꯑꯣꯜꯂꯀꯥꯟꯗꯨꯗ ꯈꯨꯗꯣꯞꯁꯦ ꯁꯨꯝ ꯇꯛꯑ ꯇꯛꯑꯒ ꯆꯥꯛ ꯄꯨꯈꯝ ꯑꯅꯤ, ꯌꯦꯟꯁꯥꯡ ꯇꯦꯡꯀꯣꯠ ꯑꯅꯤ ꯂꯣꯟꯅ ꯃꯃꯥ ꯇꯥꯗꯕꯤꯗꯅꯦ ꯊꯣꯛꯎ ꯑꯅ ꯍꯥꯏꯕꯁꯤꯗꯅꯦ, ꯉꯁꯥꯏꯒꯤ ꯆꯥꯛ ꯄꯨꯈꯝꯁꯤꯁꯨ ꯌꯦꯟꯁꯥꯡꯁꯤꯁꯨ ꯊꯣꯛꯂꯛꯑꯦꯅꯦ꯫ "ꯑꯁ, ꯆꯨꯝꯃꯦꯗꯅ ꯁꯤꯗꯤ, ꯑꯩ ꯂꯂꯣꯟꯕ ꯑꯃꯨꯛ ꯍꯟꯅ ꯆꯠꯇ꯭ꯔꯁꯨ ꯌꯥꯔꯅꯤ" ꯑꯅ ꯃꯥꯁꯦ ꯈꯜꯂꯦ꯫ ꯑꯗꯒꯤꯗꯤ ꯃꯥ, "ꯏꯕꯨꯡꯉꯣ, ꯁꯤꯗꯤ ꯀꯗꯥꯏꯗꯒꯤ ꯆꯥꯛꯅꯣ?" "ꯏꯃꯥ, ꯑꯩꯅꯅꯦ ꯊꯣꯛꯍꯜꯂꯤꯅꯤ, ꯑꯩ ꯊꯣꯛꯅꯅꯕ ꯃꯟꯇ꯭ꯔ ꯑꯃ ꯐꯥꯔꯦ" ꯍꯥꯏꯖꯜꯂꯦꯕ ꯃꯥꯁꯦ꯫ ꯈꯨꯗꯣꯞꯇꯨ ꯈꯨꯜꯂꯛꯏ ꯈꯣꯠꯂꯛꯏ ꯍꯥꯏꯗꯤ ꯃꯥꯃꯗꯨꯅ ꯍꯥꯏꯗꯣꯛꯈ꯭ꯔꯅꯦꯅ꯫ ꯑꯗꯒꯤ ꯁꯣꯝꯗꯅ ꯀꯝꯗꯧꯔꯤ? ꯂꯩꯕꯥꯛ ꯑꯃꯒꯤ ꯅꯤꯡꯊꯧ ꯃꯆꯥꯅꯨꯄꯤ ꯑꯍꯨꯝ ꯂꯩꯌꯦꯕ, ꯆꯞ ꯃꯥꯟꯅꯅ ꯆꯥꯎꯕ꯫ ꯍꯟꯕꯕꯨꯗꯤ ꯃꯊꯪ ꯃꯅꯥꯎ ꯅꯥꯏꯅ ꯍꯟꯅꯔꯒꯁꯨꯅꯦ, ꯆꯥꯎꯕꯗꯤ ꯆꯞ ꯃꯥꯟꯅꯕ꯫ ꯑꯗꯩ ꯃꯁꯛꯁꯤ ꯂꯣꯏ ꯐꯖꯕ꯫ ꯃꯁꯛ ꯐꯖꯕꯁꯤꯗ ꯃꯌꯨꯝ ꯃꯀꯩ ꯄꯥꯟꯕ ꯌꯥꯔꯅꯤ ꯑꯅ ꯃꯃꯥꯒ ꯃꯄꯥꯒ ꯅꯤꯡꯊꯧ ꯃꯍꯥꯔꯥꯅꯤꯒ ꯅꯤꯡꯊꯧꯁꯤꯒꯅ ꯈꯜꯂꯦꯕ꯫ ꯑꯩ ꯏꯆꯥꯁꯤꯡꯁꯤꯕꯨ ꯃꯌꯨꯝ ꯃꯀꯩ ꯄꯥꯟꯕ ꯌꯥꯔꯅꯤ꯫ ꯑꯗꯒꯤ ꯁꯣꯂꯣꯝꯗꯁꯨ ꯂꯩꯀꯥꯏꯁꯤꯡꯁꯤꯅ ꯅꯤꯡꯊꯧꯒꯤ ꯃꯆꯥꯅꯨꯄꯤ ꯑꯍꯨꯝꯁꯦ ꯏꯟꯊꯣꯛꯅ ꯐꯖꯈ꯭ꯔꯦ, ꯏꯟꯊꯣꯛꯅ ꯆꯨꯡ ꯐꯤꯔꯥꯟ ꯆꯥꯅ ꯐꯖꯈ꯭ꯔꯦꯅ ꯂꯩꯀꯥꯏꯁꯤꯅ ꯅꯤꯝꯕꯨꯡ ꯅꯤꯝꯕꯨꯡ ꯁꯨꯝ ꯉꯥꯡꯅꯔꯛꯄ꯫ ꯅꯤꯝꯕꯨꯡ ꯅꯤꯝꯕꯨꯡ ꯁꯨꯝ ꯉꯥꯡꯅꯔꯛꯄꯁꯤꯗ ꯉꯥꯄꯪꯁꯤꯗꯤ ꯃꯥꯗꯤ ꯁꯨꯃꯥꯡꯗꯨꯗ ꯈꯨꯗꯦꯡꯗ ꯍꯥꯞꯄꯒ ꯂꯣꯡꯎꯞꯅ ꯎꯞꯄꯗꯨꯗ ꯃꯌꯥꯝꯅ ꯉꯥꯡꯅꯔꯤꯗꯣ ꯇꯥꯔꯤꯕꯣꯏꯔꯦ꯫ ꯑꯗꯩꯗ ꯃꯥꯅ ꯅꯨꯡꯗꯥꯡꯁꯤꯗꯅꯦ, ꯃꯤ ꯑꯣꯜꯂꯀꯥꯟꯁꯤꯗ ꯃꯃꯥꯁꯤꯗ ꯍꯥꯏꯔꯦ, "ꯏꯃꯥ, ꯑꯩꯈꯣꯏꯒꯤ ꯁꯤꯒꯤ ꯋꯥꯡꯃꯒꯤ ꯂꯩꯕꯥꯛꯁꯤꯗ ꯅꯤꯡꯊꯧ ꯄꯥꯜꯂꯤꯁꯦ, ꯑꯁꯤꯒꯤ ꯃꯆꯥꯅꯨꯄꯤ ꯑꯍꯨꯝ ꯂꯩ ꯍꯥꯏ, ꯌꯥꯝ ꯐꯖꯩ ꯍꯥꯏ꯫ ꯑꯗꯣ ꯃꯆꯥꯅꯨꯄꯤ ꯑꯍꯨꯝꯗꯨꯒꯤ ꯃꯅꯨꯡꯗ ꯑꯃꯠꯇ ꯍꯥꯏꯔꯨꯆꯣꯕꯅ" ꯃꯃꯥꯁꯤꯗ ꯍꯥꯏꯔꯦꯕ꯫ ꯑꯗꯩꯗ ꯃꯃꯥꯁꯤꯅ, "ꯏꯃꯥ ꯏꯄꯦꯝꯃ, ꯑꯩꯈꯣꯏꯒꯤ ꯌꯨꯝꯂꯩ ꯀꯩꯔꯩꯁꯤꯗ, ꯑꯗꯒꯤ ꯅꯪꯒꯤ ꯅꯑꯣꯡ ꯅꯇꯧꯗꯨꯗ ꯀꯅꯥꯅ ꯌꯥꯔꯛꯀꯗꯣꯔꯤꯅꯣꯗ?" ꯑꯅ ꯍꯥꯏ꯫ ꯑꯗ, "ꯏꯃꯥ, ꯍꯥꯏꯗ ꯍꯥꯏꯔꯨꯆꯣꯕ꯫ ꯏꯃꯥ ꯏꯄꯦꯝꯃ, ꯏꯃꯥ ꯏꯕꯨꯡꯉꯣ ꯉꯥꯄꯪ ꯅꯪꯁꯤꯅ ꯍꯦꯛ ꯉꯥꯡꯊꯣꯔꯛꯄꯁꯤꯃ" ꯑꯅ ꯍꯥꯏ꯫ "ꯏꯃꯥ, ꯍꯥꯏꯗ ꯍꯥꯏꯔꯨꯆꯣ ꯃꯤ" ꯑꯅ ꯍꯥꯏ꯫ ꯉꯥꯡꯃꯟꯗꯅ, ꯃꯆꯥꯁꯤꯅ ꯍꯥꯏꯃꯟꯗꯅ ꯃꯃꯥꯁꯦ ꯅꯤꯡꯊꯧ ꯃꯆꯥꯅꯨꯄꯤꯗꯣ ꯍꯥꯏꯕ ꯂꯥꯛꯑꯦ꯫ ꯑꯗ ꯉꯥꯄꯪ ꯃꯃꯥꯁꯤꯅꯅꯦ, ꯅꯤꯡꯊꯧꯒꯤ ꯁꯅꯥꯊꯣꯡꯁꯦ ꯆꯪꯉꯛꯄꯗ ꯅꯤꯡꯊꯧ ꯃꯍꯥꯔꯥꯅꯤꯁꯤꯅ, "ꯍꯩꯃꯥ, ꯉꯥꯄꯪ ꯃꯃꯥ, ꯆꯪꯉꯣ, ꯆꯪꯉꯣ, ꯀꯔꯤ ꯍꯥꯏꯒꯦ ꯍꯥꯏꯕꯅꯣ?" ꯍꯥꯏꯕꯗ, "ꯏꯅꯤꯡꯊꯧꯗ ꯀꯔꯤꯒꯨꯝꯕ ꯑꯝꯇ ꯍꯪꯒꯠꯆꯒꯦꯅ ꯂꯥꯛꯆꯔꯤꯅꯤ, ꯃꯍꯥꯔꯥꯅꯤ ꯏꯕꯦꯝꯃ" ꯍꯥꯏ꯫ "ꯂꯥ, ꯂꯥ, ꯆꯪꯉꯣ, ꯆꯪꯉꯣꯅ" ꯆꯪꯉꯦ꯫ "ꯀꯔꯤ ꯍꯥꯏꯒꯦ ꯍꯥꯏꯕꯅꯣ, ꯉꯥꯄꯪ ꯃꯃꯥ?" "ꯑꯩꯅ ꯍꯥꯏꯒꯗꯣꯔꯤꯕ ꯋꯥꯁꯤꯕꯨ, ꯏꯅꯤꯡꯊꯧ, ꯑꯩꯕꯨ ꯀꯔꯤ ꯍꯥꯏꯅ ꯍꯪꯒꯠꯁꯤꯒꯦ ꯈꯪꯗ꯭ꯔꯦꯗ꯫" "ꯀꯔꯤꯅꯣꯅꯦ, ꯉꯥꯄꯪ ꯃꯃꯥ, ꯅꯪꯅ ꯍꯥꯏꯅꯦ ꯂꯥꯛꯑꯒ ꯀꯔꯤꯅꯣ ꯈꯪꯗ꯭ꯔꯦ, ꯀꯃꯥꯏꯅ ꯍꯪꯒꯠꯁꯤꯒꯦꯅ ꯍꯥꯏꯔꯤꯗꯨꯕꯨ? ꯅꯪꯅ ꯍꯥꯏꯅꯤꯡꯕꯗꯣ ꯍꯦꯛꯇ ꯍꯥꯏꯌꯨꯅꯦ꯫ ꯀꯔꯤ ꯍꯥꯏꯒꯦ ꯍꯥꯏꯕꯅꯣ?" "ꯍꯣꯏ, ꯏꯅꯤꯡꯊꯧ, ꯏꯆꯥ ꯅꯨꯄꯥ ꯉꯥꯄꯪꯅꯅꯦ, ꯏꯅꯤꯡꯊꯧꯒꯤ ꯏꯆꯥꯅꯨꯄꯤ ꯑꯍꯨꯝ ꯂꯩꯕꯗꯣ, ꯑꯃ ꯍꯦꯛꯇ ꯌꯥꯏ, ꯑꯝꯇ ꯍꯥꯏꯕꯤꯔꯨꯆꯣꯅ ꯈꯥꯡꯉꯝꯗꯗꯅ, ꯉꯥꯡꯃꯟꯗꯅ ꯑꯩ ꯂꯥꯛꯏꯅꯤ" ꯍꯥꯏꯔꯕ꯫ ꯑꯗ ꯉꯁꯥꯏꯒꯤ ꯅꯤꯡꯊꯧꯁꯤꯅꯗꯤ ꯃꯆꯥꯁꯤꯡꯗꯨꯅ ꯌꯥꯔꯛꯑꯣꯏꯅ ꯈꯟꯗꯅ, "ꯑꯦ, ꯑꯗꯨꯒꯤ ꯑꯣꯏꯔꯦ, ꯐꯔꯦ, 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 ꯐꯝꯃꯣ, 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 ꯏꯆꯥꯁꯤꯡꯁꯦ ꯀꯧꯊꯣꯔꯛꯀꯦ, ꯑꯗꯨꯒ ꯍꯪꯉꯒꯦ꯫ ꯑꯌꯥꯕ ꯑꯃ ꯍꯦꯛ ꯅꯪꯒꯤ ꯅꯃꯧ ꯑꯣꯏꯖꯔꯣ, ꯌꯥꯗ꯭ꯔꯒꯗꯤ ꯎꯄꯥꯏ ꯂꯩꯇꯦ" ꯍꯥꯏꯔꯦ꯫ ꯃꯥꯏ ꯃꯆꯥꯅꯨꯄꯤ ꯑꯍꯟꯁꯦ ꯀꯧꯊꯣꯔꯛꯑꯦ꯫ "ꯏꯄꯥꯒꯤ ꯏꯕꯦꯝꯃ ꯁꯅꯥꯍꯟ, ꯑꯃꯨꯛꯇ ꯊꯣꯛꯂꯛꯎ ꯂꯥꯎ" ꯍꯥꯏ꯫ "ꯀꯔꯤ ꯍꯥꯏꯒꯦ ꯄꯥꯕꯨꯡ?" ꯍꯥꯏꯅ ꯊꯣꯛꯂꯛꯑꯦ ꯃꯆꯥꯅꯨꯄꯤ ꯑꯍꯟꯁꯦ꯫ "ꯁꯦ, ꯁꯦ, ꯑꯇꯩ ꯅꯠꯇꯦ, ꯉꯥꯄꯪ ꯃꯃꯥꯅ ꯉꯥꯄꯪꯒꯤ ꯃꯧ ꯍꯥꯏꯔꯨꯆꯣ ꯅꯣꯏ ꯑꯍꯨꯝꯒꯤ ꯃꯅꯨꯡꯗ ꯑꯅ ꯍꯥꯏꯕ ꯂꯥꯛꯏꯅꯤ꯫ ꯑꯗꯣ ꯏꯆꯥꯅ ꯀꯣꯏꯍꯜ ꯂꯥꯛꯑꯅꯤꯅ ꯏꯆꯥꯗ ꯍꯥꯟꯅ ꯍꯪꯉꯤꯅꯤ, ꯀꯔꯤ ꯈꯜꯂꯤꯕ ꯏꯆꯥꯕꯣ?" "ꯍꯩꯃꯥ, ꯉꯥꯗꯕꯨ ꯀꯥꯏꯗꯩ ꯋꯥꯅꯣ ꯄꯥꯕꯨꯡ, ꯇꯜꯂꯤꯗ ꯄꯥꯕꯨꯡ" ꯍꯥꯏꯔꯝꯃꯒ ꯆꯪꯈ꯭ꯔꯦ꯫ ꯑꯗꯒꯤ ꯃꯆꯥ ꯃꯌꯥꯏꯁꯤ ꯑꯃꯨꯛ ꯀꯧꯊꯣꯛꯑꯦ꯫ "ꯏꯄꯥꯒꯤ ꯏꯕꯦꯝꯃ ꯇꯝꯐꯥꯌꯥꯏ, ꯏꯄꯥ ꯏꯅꯥꯛꯇ ꯑꯝꯇ ꯊꯣꯛꯂꯛꯎ" ꯍꯥꯏ꯫ "ꯀꯔꯤ ꯍꯥꯏꯒꯦ ꯄꯥꯕꯨꯡ?" "ꯁꯦ, ꯁꯦ, ꯁꯦ, ꯉꯥꯄꯪꯒꯤ ꯃꯃꯥꯅꯅꯦ, ꯏꯆꯥꯕꯨ ꯃꯃꯧ ꯑꯣꯏꯖꯒꯦꯅ ꯍꯥꯏꯕ ꯂꯥꯛꯏꯅꯦ, ꯏꯆꯥꯕꯨ ꯀꯔꯤ ꯈꯜꯂꯤꯒꯦ?" "ꯍꯩꯃꯥ, ꯉꯥꯗꯕꯨ ꯉꯝꯖꯔꯣꯏꯗ ꯄꯥꯕꯨꯡ" ꯍꯥꯏꯔꯝꯃ ꯆꯪꯈ꯭ꯔꯦ꯫ ꯑꯗꯒꯤꯗꯤ ꯑꯃꯨꯛ ꯃꯆꯥ ꯏꯇꯣꯟ ꯇꯣꯟꯕꯤꯗꯣ, "ꯏꯄꯥꯒꯤ ꯁꯅꯥꯇꯣꯝꯕꯤ, ꯏꯄꯥ ꯏꯅꯥꯛꯇ ꯑꯝꯇ ꯊꯣꯛꯂꯛꯎ ꯂꯥꯛꯑꯣ, ꯏꯄꯥ ꯋꯥ ꯑꯝꯇ ꯍꯥꯏꯒꯦ꯫" "ꯀꯔꯤ ꯍꯥꯏꯒꯦ ꯄꯥꯕꯨꯡ?" ꯑꯅ ꯍꯥꯏ꯫ "ꯁꯦ, ꯁꯦ, ꯁꯦ, ꯁꯤꯗ ꯐꯝꯃꯤꯁꯦ ꯉꯥꯄꯪꯒꯤ ꯃꯃꯥꯅꯤ꯫ ꯉꯥꯄꯪꯒꯤ ꯃꯃꯥꯅꯅꯦ, ꯏꯆꯥꯕꯨ ꯃꯃꯧ ꯑꯣꯏꯒꯦꯅ ꯍꯥꯏꯕ ꯂꯥꯛꯏꯅꯦ, ꯏꯆꯥꯕꯨ ꯀꯔꯤ ꯈꯜꯂꯤꯒꯦ?" ꯍꯥꯏꯕ꯫ ꯑꯗꯒꯤ "ꯄꯥꯕꯨꯡ, ꯂꯥꯏꯕꯛꯅ ꯇꯝꯕꯗꯨꯅꯤ" ꯑꯅ ꯍꯥꯏ꯫ ꯑꯗꯣ ꯅꯤꯡꯊꯧꯗꯤ ꯃꯥꯅ ꯍꯥꯟꯅ ꯍꯥꯏꯗꯣꯛꯈꯤꯕꯅꯤꯅ, ꯌꯥꯔꯒꯅ ꯅꯃꯧ ꯑꯣꯏꯖꯧ, ꯌꯥꯗ꯭ꯔꯒꯗꯤ ꯎꯄꯥꯏ ꯂꯩꯇꯦꯅ ꯍꯥꯏꯕꯗꯨꯗ ꯅꯤꯡꯊꯧꯒꯤꯗꯤ ꯍꯥꯏꯗꯣꯛꯈꯤꯕ ꯋꯥ ꯉꯥꯛꯇ ꯌꯥꯗꯕꯅꯤꯅ, ꯏꯀꯥꯏꯕꯣꯏ, ꯁꯥꯎꯅꯤꯡꯕꯣꯏ, ꯃꯣꯏꯅ ꯉꯝꯃꯣꯏꯗꯕ ꯋꯥ ꯃꯌꯥꯝ ꯍꯥꯏꯖꯜꯂꯒꯦꯅ ꯈꯜꯂꯦꯅꯦ꯫ "ꯏꯆꯥ ꯑꯇꯣꯝꯕꯤꯁꯤꯅ ꯌꯥꯔꯕꯅꯤꯅꯅꯦ, ꯉꯥꯄꯪꯒꯤ ꯃꯃꯥ, ꯑꯩꯈꯣꯏꯒꯤ ꯁꯅꯥꯊꯣꯡꯁꯤꯗꯒꯤ ꯅꯣꯏꯒꯤ ꯊꯣꯡꯒꯥꯟꯗꯨꯐꯥꯎ ꯁꯅꯥꯅ ꯏꯪꯒ꯭ꯔꯤ ꯁꯤꯠꯀꯗꯕꯅꯤ꯫ ꯁꯅꯥꯅ ꯏꯪꯒ꯭ꯔꯤ ꯁꯤꯠꯀꯗꯕ ꯍꯥꯏꯕꯗꯤ ꯉꯁꯥꯏꯒꯤ ꯃꯣꯏꯒꯤ ꯅꯤꯡꯊꯧꯒꯤ ꯁꯅꯥꯊꯣꯡꯗꯨꯗꯒꯤ ꯃꯣꯏꯒꯤ ꯉꯥꯄꯪ ꯍꯣꯏꯒꯤ ꯊꯣꯡꯒꯥꯟ ꯌꯧꯕꯐꯥꯎꯁꯦ ꯍꯦꯛꯇ ꯄꯨꯛꯂꯪ ꯂꯪꯍꯜꯂꯨ, ꯑꯗꯒꯤ ꯐꯖꯍꯜꯂꯨ" ꯍꯥꯏꯔꯤꯅꯦꯕ꯫ "ꯂꯝꯕꯤꯒꯤ ꯅꯥꯛ ꯌꯦꯠꯇ ꯊꯥꯡꯒꯕꯥꯠ ꯇꯧ, ꯑꯗꯨꯒ ꯊꯥꯡꯒꯕꯥꯠꯁꯤꯒꯤ ꯅꯥꯀꯟ ꯅꯥꯀꯟꯗ ꯎꯔꯣꯛ ꯇꯣꯡꯍꯜꯂꯨ, ꯃꯌꯨꯔ ꯌꯨꯡꯉꯨ꯫ ꯃꯌꯨꯔ ꯍꯥꯏꯗꯤ ꯄꯨꯈ꯭ꯔꯤꯗ ꯍꯧꯖꯤꯛꯇꯤ ꯌꯨꯡꯅꯗ꯭ꯔꯦ꯫ ꯊꯥꯏꯅꯗꯤ ꯄꯨꯈ꯭ꯔꯤ ꯃꯌꯥꯏꯗ ꯎꯌꯨꯡ ꯑꯃ ꯌꯨꯡꯉꯒ ꯑꯗꯩꯗꯨꯗ ꯎꯔꯣꯛꯀ ꯁꯥꯔꯒ ꯇꯣꯡꯍꯜꯂꯦꯕ꯫ ꯑꯗꯨꯃꯥꯏꯅ ꯇꯣꯡꯍꯜꯂꯨ ꯍꯥꯏꯔꯤꯅꯦꯕ꯫ ꯑꯗꯒꯤꯗꯤ ꯊꯝꯕꯥꯜ ꯁꯥꯠꯍꯜꯂꯨ, ꯅꯥꯛ ꯌꯦꯠꯀꯤ ꯊꯥꯡꯒꯄꯥꯠꯁꯤꯒꯤ ꯃꯌꯥꯏꯁꯤꯗꯅꯦ ꯊꯔꯣ ꯊꯝꯕꯥꯜ ꯁꯥꯠꯍꯜꯂꯨ, ꯁꯅꯥꯅ ꯏꯪꯒ꯭ꯔꯤ ꯁꯤꯠꯀꯗꯕꯅꯤꯀꯣꯅ ꯍꯥꯏꯔꯛꯑꯦ꯫ ꯉꯥꯄꯪꯒꯤ ꯃꯃꯥꯁꯤꯗ ꯉꯝꯗꯅꯕꯅꯦꯅ ꯃꯥꯅ ꯂꯣꯏꯅ ꯍꯥꯏꯖꯜꯂꯛꯑꯦ꯫ ꯍꯥꯏꯔꯛꯄꯁꯤꯗ ꯉꯥꯄꯪꯒꯤ ꯃꯃꯥꯁꯦ ꯍꯦꯛꯇ ꯃꯁꯥꯁꯦ ꯊꯔꯦꯛ ꯊꯔꯦꯛ ꯇꯧꯔꯒ ꯃꯃꯤꯠ ꯃꯅꯥ ꯇꯟꯗꯟ ꯄꯥꯏꯔꯒ, "ꯍꯩ, ꯉꯥꯄꯪꯒꯤ ꯃꯃꯥꯁꯦ ꯃꯌꯨꯝ ꯌꯧꯐꯥꯎ ꯊꯤꯟꯕꯤꯔꯨꯆꯣ ꯍꯣꯏ, ꯀꯩꯅꯣꯝ ꯇꯧꯈ꯭ꯔꯦ" ꯑꯅ ꯅꯤꯡꯊꯧꯁꯤꯅ ꯍꯥꯏꯗꯅ ꯀꯔꯦꯝꯅꯗꯅ ꯐꯥꯛ ꯐꯥꯛꯀ ꯅꯣꯛꯑꯗꯅ, ꯑꯗꯒꯤ ꯉꯥꯄꯪꯒꯤ ꯃꯃꯥꯁꯦ ꯊꯔꯦꯛ ꯊꯔꯦꯛ ꯄꯔꯥꯛ ꯄꯔꯥꯛ ꯍꯜꯂꯛꯑꯦ꯫ ꯅꯤꯡꯊꯧꯒꯤ ꯃꯅꯥꯏ ꯃꯁꯟꯗꯨꯅ ꯅꯥꯀꯟ ꯌꯦꯠꯂꯣꯝ ꯉꯥꯛ ꯉꯥꯛꯇꯅ ꯃꯈꯨꯗꯥꯡꯗꯣ ꯁꯧ ꯁꯧꯗꯅ, ꯑꯗꯒꯤꯗꯤ, "ꯏꯃꯥ, ꯀꯩꯗꯧꯔꯦꯅ?" "ꯏꯃꯥ ꯏꯕꯦꯝꯃ, ꯏꯃꯥꯒꯤ ꯏꯕꯨꯡꯉꯣ, ꯏꯃꯥ ꯁꯤꯔꯨꯕꯗꯒꯤ ꯍꯜꯂꯛꯑꯦ" ꯍꯥꯏꯔꯦꯅꯦ ꯊꯣꯏꯕꯤ꯫ "ꯀꯔꯤꯅꯣꯅꯦ ꯏꯃꯥ, ꯃꯣꯏꯅ ꯐꯨꯔꯛꯄ꯭ꯔꯥ ꯏꯃꯥꯗ? ꯀꯥꯎꯔꯛꯄ꯭ꯔꯥ? ꯊꯤꯜꯂꯛꯄ꯭ꯔꯥ? ꯀꯔꯤꯒꯤꯅꯣ ꯏꯃꯥꯅ ꯂꯦꯛꯊꯔꯒ ꯍꯜꯂꯛꯏꯗꯤ?" ꯍꯥꯏ꯫ "ꯏꯃꯥ ꯏꯕꯦꯝꯃ, ꯅꯨꯄꯤ ꯍꯥꯏꯕ ꯆꯠꯄ꯭ꯔꯕꯨ ꯏꯃꯥꯗꯤ ꯂꯦꯛꯊꯔꯦ, ꯏꯃꯥꯒꯤ ꯉꯥꯄꯪ" ꯍꯥꯏꯅ ꯍꯥꯏꯔꯦ꯫ "ꯀꯣꯟꯅ ꯋꯥꯔꯤꯗꯣ ꯁꯥꯟꯅꯔꯁꯤ" ꯑꯅ, "ꯂꯥꯛꯑꯣ, ꯂꯥꯛꯑꯣ, ꯆꯪꯉꯣ, ꯂꯥꯛꯑꯣ" ꯍꯥꯏꯅ ꯉꯥꯄꯪꯁꯦ ꯌꯥꯆꯪꯉꯛꯄ ꯃꯇꯝ ꯑꯣꯏꯗꯅ ꯃꯤꯗꯣ ꯐꯖꯅ ꯑꯣꯜꯂꯦ ꯉꯥꯗꯨꯗꯒꯤ꯫ ꯑꯗꯨ "ꯀꯃꯥꯏ ꯀꯃꯥꯏ ꯇꯧꯕ ꯏꯃꯥ, ꯀꯃꯥꯏ ꯍꯥꯏꯕ ꯈꯣꯠꯄ?"ꯅ ꯍꯪꯉꯦ꯫ "ꯍꯣ, ꯅꯤꯡꯊꯧꯒꯤ ꯃꯆꯥꯅꯨꯄꯤ ꯑꯍꯨꯝꯗꯣ ꯀꯧꯊꯣꯛꯑꯦ꯫ ꯑꯍꯟꯗꯨꯁꯨ ꯌꯥꯔꯛꯇ꯭ꯔꯦ, ꯃꯌꯥꯏꯗꯨꯁꯨ ꯌꯥꯔꯛꯇ꯭ꯔꯦ꯫ ꯏꯇꯣꯟ ꯇꯣꯟꯕꯤꯗꯨꯅꯅꯦ, ꯂꯥꯏꯕꯛꯅ ꯇꯝꯕ ꯑꯗꯨꯅꯤ ꯄꯥꯕꯨꯡ ꯍꯥꯏꯔꯛꯄꯗꯨꯗꯒꯤ ꯃꯣꯏꯒꯤ ꯁꯅꯥꯊꯣꯡꯗꯨꯗꯒꯤꯅꯅꯦ, ꯑꯩꯈꯣꯏꯒꯤ ꯊꯣꯡꯒꯥꯟꯁꯤ ꯐꯥꯎꯕꯅꯦ ꯁꯅꯥꯅ ꯏꯪꯒ꯭ꯔꯤ ꯁꯤꯠꯂꯨ ꯍꯥꯏꯔꯛꯑꯦ꯫ ꯅꯥꯛ ꯌꯦꯠꯁꯦ, ꯁꯣꯔꯣꯛꯀꯤ ꯅꯥꯛ ꯌꯦꯠꯁꯦ, ꯊꯥꯡꯒꯄꯥꯠ ꯇꯧ, ꯊꯥꯡꯒꯄꯥꯠꯀꯤ ꯃꯇꯥꯏ ꯃꯇꯥꯏꯁꯤꯗ ꯃꯌꯨꯔ ꯌꯨꯡꯉꯨ, ꯃꯌꯨꯔꯗꯨꯒꯤ ꯃꯇꯣꯟꯗ ꯎꯔꯣꯛ ꯇꯣꯡꯍꯜꯂꯨ, ꯊꯔꯣ ꯊꯝꯕꯥꯜ ꯁꯥꯠꯍꯜꯂꯨ꯫ ꯑꯗꯨꯅ ꯖꯒꯠꯀꯤ ꯉꯝꯃꯣꯏꯗꯕ ꯂꯨꯈ꯭ꯔꯥꯕꯤ ꯑꯩꯉꯣꯟꯁꯤꯗ ꯇꯞ ꯇꯥꯅ ꯍꯥꯏꯖꯜꯂꯛꯑꯦ꯫ ꯑꯗꯨꯒꯤ ꯏꯃꯥꯁꯦ ꯀꯗꯥꯏꯗ ꯂꯩꯔꯤꯅꯣ ꯈꯪꯗꯦ, ꯑꯩꯅ ꯒ꯭ꯌꯥꯟ ꯇꯥꯔꯛꯄꯗ ꯑꯩ ꯌꯨꯝꯗ ꯂꯩꯔꯝꯃꯤꯁꯤꯅꯤ" ꯍꯥꯏꯔꯦꯅꯦ꯫ ꯃꯃꯥꯁꯤꯅ "ꯒ꯭ꯌꯥꯟ ꯇꯥꯔꯛꯄꯗ ꯌꯨꯝꯗ ꯂꯩꯔꯝꯃꯤꯁꯤꯅꯤ, ꯑꯩ ꯈꯪꯗ꯭ꯔꯦ ꯑꯗꯨꯗꯒꯤ ꯑꯗꯨꯝ" ꯍꯥꯏꯔꯦ ꯊꯣꯏꯕꯤ꯫ ꯃꯆꯥꯅꯨꯄꯥꯁꯤꯅ, "ꯑꯦ, ꯏꯃꯥꯅ ꯑꯗꯨꯒꯤꯗꯃꯛꯇ ꯋꯥꯕꯤꯔꯤꯕ, ꯏꯃꯥ, ꯀꯩꯝꯇ ꯈꯜꯂꯨꯅꯨ, ꯅꯆꯥ ꯂꯩꯔꯤꯁꯤꯗꯤ" ꯍꯥꯏ꯫ "ꯏꯕꯨꯡꯉꯣ, ꯏꯃꯥ ꯉꯥꯏꯍꯥꯛꯇ ꯄꯣꯊꯥꯔꯨꯈꯤꯒꯦꯅ" ꯃꯥꯁꯦ ꯇꯨꯝꯕ ꯆꯪꯈ꯭ꯔꯦ꯫ ꯑꯗꯒꯤꯗꯤ ꯉꯁꯥꯏꯒꯤ ꯅꯤꯡꯊꯧꯅ ꯍꯥꯏꯔꯛꯄꯈꯩ ꯃꯥꯅ ꯂꯣꯏꯅ ꯇꯧꯔꯦ꯫ ꯇꯧꯕꯁꯤꯗ ꯉꯁꯥꯏ ꯃꯃꯥꯁꯤꯗꯤ ꯃꯀꯣꯛ ꯉꯥꯎꯗꯅ ꯇꯨꯝꯈꯤꯕꯅꯤꯗꯣ꯫ ꯑꯗ ꯃꯃꯥꯅ ꯇꯨꯝꯕ ꯍꯧꯒꯠꯂꯛꯇ꯭ꯔꯤꯉꯩ, ꯃꯥꯅ ꯉꯥ ꯑꯣꯟꯗ꯭ꯔꯤꯉꯩꯁꯤꯗ ꯉꯁꯥꯏ ꯈꯨꯗꯣꯞꯁꯦ ꯅꯥꯟ ꯅꯥꯟꯗꯅ ꯅꯤꯡꯊꯧꯒꯤ ꯁꯅꯥ ꯊꯣꯡꯐꯥꯎ, ꯑꯩꯈꯣꯏ ꯊꯣꯡꯒꯥꯟꯗꯩꯅ ꯅꯥꯛ ꯌꯦꯠ ꯄꯨꯈ꯭ꯔꯤ ꯇꯧ, ꯊꯥꯡꯒꯄꯥꯠ ꯇꯧ, ꯃꯌꯨ ꯌꯨꯡꯉꯨ, ꯅꯤꯡꯊꯧꯅ ꯍꯥꯏꯔꯛꯄꯈꯩꯗꯣ ꯃꯥꯅ ꯂꯣꯏ ꯇꯧꯔꯦ꯫ ꯑꯗꯒꯤꯗꯤ ꯃꯌꯨꯝꯗꯨꯁꯨ ꯑꯩꯈꯣꯏꯒꯤ ꯌꯨꯝꯁꯦ ꯅꯤꯡꯊꯧꯒꯤ ꯀꯣꯅꯨꯡꯗꯒꯤ ꯍꯦꯟꯅ ꯐꯖꯍꯜꯂꯨ꯫ ꯅꯪ ꯉꯁꯥꯏ ꯈꯨꯗꯣꯞꯁꯦ ꯇꯛ ꯇꯛꯇꯅ ꯍꯦꯛꯇ ꯐꯖꯕꯗ ꯂꯣꯏꯔꯦꯅꯦ꯫ ꯃꯩꯒꯁꯦ ꯄꯤꯠꯄꯥ ꯄꯤꯠꯄꯥꯒ ꯉꯥꯜꯍꯜꯂꯗꯅ꯫ ꯑꯗꯒꯤꯗꯤ ꯃꯃꯥꯁꯤꯅ ꯍꯧꯒꯠꯂꯛꯄꯁꯤꯗ, "ꯏꯃꯥ ꯏꯕꯦꯝꯃ, ꯏꯃꯥ ꯏꯕꯦꯝꯃ, ꯑꯩꯗꯤ ꯀꯩꯅꯣ ꯇꯧꯔꯤꯁꯤꯗꯤ? ꯉꯁꯥꯏ ꯅꯤꯡꯊꯧ ꯃꯆꯥꯅꯨꯄꯤ ꯍꯥꯏ ꯂꯥꯛꯄꯗꯒꯤ ꯑꯩꯁꯤ ꯌꯨꯝꯗ ꯍꯟꯗ꯭ꯔꯦꯗꯅ, ꯁꯤꯗꯤ ꯀꯃꯥꯏꯅ ꯇꯧꯅꯤꯅ" ꯃꯥꯁꯦ ꯇꯄꯤꯡ ꯇꯄꯤꯡ ꯄꯥꯈꯠꯇꯅ ꯄꯨꯔꯥ ꯆꯦꯟꯊꯣꯔꯛꯑꯦ꯫ ꯑꯗ ꯉꯁꯥꯏꯒꯤ ꯉꯥꯄꯪꯁꯤꯅꯅꯦ, "ꯏꯃꯥ, ꯏꯃꯥ, ꯏꯃꯥꯅ ꯇꯧꯔꯤꯗꯨ ꯀꯩꯅꯣ?"ꯅ ꯍꯥꯏ꯫ "ꯑꯦ, ꯀꯩꯅꯣꯅꯦ ꯏꯕꯨꯡꯉꯣ ꯉꯥꯄꯪ, ꯅꯪꯁꯨ ꯅꯤꯡꯊꯧꯒꯤ ꯀꯣꯅꯨꯡꯁꯤꯗ ꯀꯩꯗꯧꯔꯝꯃꯤꯕ?"ꯅ ꯍꯥꯏ꯫ "ꯏꯃꯥ, ꯅꯤꯡꯊꯧꯒꯤ ꯀꯣꯅꯨꯡ ꯅꯠꯇꯦ, ꯑꯩꯈꯣꯏꯒꯤ ꯌꯨꯝꯅꯦ, ꯁꯤ ꯑꯩꯈꯣꯏꯒꯤ ꯌꯨꯝꯅꯦ, ꯅꯆꯥꯅ ꯁꯥꯔꯤꯅꯦ꯫ ꯅꯆꯥꯒꯤ ꯃꯟꯇ꯭ꯔ ꯑꯃ ꯍꯩ ꯍꯥꯏꯕꯗꯣ ꯑꯗꯨꯅ ꯁꯥꯔꯤꯅꯦ꯫ ꯂꯥꯛꯑꯣ, ꯂꯥꯛꯑꯣ, ꯏꯃꯨꯡꯗ ꯆꯪꯉꯁꯤ ꯂꯥꯛꯑꯣꯅ" ꯃꯃꯥꯁꯦ ꯀꯧꯁꯜꯂꯒ ꯆꯪꯉꯦ꯫ ꯑꯗꯒꯤꯗꯤ ꯃꯃꯥ ꯃꯆꯥꯗꯣ ꯋꯥꯔꯤ ꯁꯥꯟꯅꯔꯦ꯫ "ꯅꯤꯡꯊꯧꯅ ꯇꯧ ꯍꯥꯏꯕꯈꯩ ꯏꯃꯥ ꯑꯩꯅ ꯂꯣꯏ ꯇꯧꯔꯕꯅꯤ, ꯑꯗꯨꯅ ꯍꯌꯦꯡꯗꯤ ꯅꯤꯡꯊꯧꯒꯤ ꯀꯣꯅꯨꯡꯗ ꯆꯠꯂꯒ ꯅꯨꯃꯤꯠꯇꯣ ꯏꯃꯥꯅ ꯂꯦꯞꯊꯣꯛꯅꯕꯤꯔꯣ꯫" ꯑꯗꯒꯤ ꯁꯣꯝꯗꯅ ꯀꯝꯗꯧꯔꯤ? ꯃꯝꯂꯤ ꯃꯝꯂꯤ ꯅꯣꯡꯉꯥꯜꯂꯛꯄꯒꯤ ꯉꯥꯝꯕꯨꯡ ꯉꯥꯝꯕꯨꯡ ꯇꯧꯕꯁꯦ ꯍꯧꯒꯠꯂꯛꯄꯁꯤꯗ ꯍꯦꯛꯇ ꯂꯪꯇ꯭ꯔꯤꯛ ꯂꯪ ꯂꯩꯔꯝꯕꯗꯨꯗꯅꯦ, ꯅꯤꯡꯊꯧꯁꯤ ꯉꯛꯈ꯭ꯔꯦꯅꯦ꯫ "ꯀꯔꯤꯅꯣꯅꯦ ꯇꯧꯔꯤꯁꯤꯕꯣꯅ" ꯃꯥꯅ ꯉꯛꯇꯅ ꯂꯩꯔꯤꯀꯥꯟꯁꯤꯗ ꯉꯁꯥꯏꯒꯤ ꯉꯥꯄꯪꯒꯤ ꯃꯃꯥꯁꯤꯅ "ꯏꯅꯤꯡꯊꯧ" ꯑꯅ ꯆꯪꯉꯛꯑꯦ꯫ ꯑꯗꯒꯤꯗꯤ, "ꯏꯅꯤꯡꯊꯧ, ꯅꯤꯡꯊꯧꯅ ꯇꯧ ꯍꯥꯏꯕꯈꯩ ꯇꯧꯖꯔꯕꯅꯤ꯫ ꯑꯗꯨꯅ ꯏꯅꯤꯡꯊꯧꯒꯤ ꯏꯆꯥꯅꯨꯄꯤꯗꯨꯒ ꯑꯩ ꯏꯆꯥ ꯉꯥꯄꯪꯁꯤꯒ ꯂꯨꯍꯣꯡꯕꯒꯤ ꯅꯨꯃꯤꯠꯇꯣ ꯏꯅꯤꯡꯊꯧꯅ ꯅꯨꯃꯤꯠ ꯑꯐꯕ ꯑꯃ ꯂꯦꯞꯄꯤꯔꯛꯑꯣꯅ ꯍꯥꯏꯕ ꯂꯥꯛꯆꯔꯤꯅꯤ" ꯍꯥꯏꯅ ꯍꯥꯏꯔꯦ꯫ ꯑꯗꯒꯤꯗꯤ, "ꯐꯔꯦ, ꯐꯔꯦ, ꯉꯥꯄꯪ ꯃꯃꯥ, ꯁꯤꯒꯤ ꯊꯕꯥꯜ ꯁꯨꯛꯇ, ꯁꯤꯒꯤ ꯍꯨꯝꯅꯤ ꯄꯥꯟꯕꯁꯤꯗ ꯍꯣꯡꯉꯁꯤꯀꯣ" ꯑꯅ ꯍꯥꯏꯔꯛꯑꯦ꯫ ꯃꯃꯥꯁꯨ ꯍꯔꯥꯎ ꯍꯔꯥꯎ ꯂꯥꯛꯑꯦ꯫ ꯑꯗꯒꯤꯗꯤ ꯃꯃꯥꯅ ꯈꯨꯗꯦꯡ ꯑꯍꯟꯕ ꯂꯩꯔꯨꯔꯦ, ꯂꯣꯡꯎꯞ ꯑꯍꯟꯕ ꯂꯩꯔꯨꯔꯦ ꯃꯆꯥ ꯂꯨꯍꯣꯡꯕꯒꯤ꯫ ꯑꯗꯒꯤꯗꯤ ꯂꯨꯍꯣꯡꯕꯁꯦ ꯆꯠꯂꯦ꯫ ꯆꯠꯄꯁꯤꯗ ꯉꯁꯥꯏꯒꯤ ꯈꯨꯗꯦꯡ ꯑꯍꯟꯕꯁꯤꯗ ꯉꯥꯁꯦ ꯍꯥꯞꯄꯦ, ꯏꯁꯤꯡ ꯈꯔ ꯍꯥꯞꯄꯦ, ꯑꯗꯩ ꯂꯣꯡꯎꯞ ꯑꯍꯟꯕ ꯇꯧꯔꯦ꯫ ꯂꯣꯡꯎꯞ ꯑꯍꯟꯕꯗꯨꯒꯤ ꯃꯊꯛ ꯈꯨꯠ ꯄꯥꯏꯐꯝꯗꯨꯗ ꯀꯣꯌꯦꯠ ꯑꯃ ꯌꯦꯠꯁꯟꯕꯤꯔꯦ꯫ ꯂꯨꯍꯣꯡꯕꯁꯤ ꯂꯥꯛꯑꯦ꯫ ꯑꯗꯒꯤꯗꯤ ꯑꯗꯥꯏꯒꯤ ꯀꯩꯅꯥꯗꯨꯒꯤ ꯃꯃꯥꯟꯅꯕꯤꯁꯤꯡꯅ, "ꯀꯩꯅꯣꯅꯦ, ꯅꯤꯡꯊꯧ ꯃꯆꯥꯅꯨꯄꯤ ꯑꯇꯣꯝꯕꯤꯁꯤꯕꯨ ꯉꯥꯎꯕ꯭ꯔꯥ ꯐꯩꯕ꯭ꯔꯥ ꯁꯤꯕꯣ? ꯃꯤꯁꯨ ꯅꯠꯇꯕꯁꯤꯗ ꯃꯍꯤ ꯃꯍꯤ ꯄꯉꯥꯡꯗ ꯉꯥꯡꯅꯔꯦ꯫" ꯑꯗꯒꯤꯗꯤ ꯂꯨꯍꯣꯡꯉꯦ꯫ ꯂꯨꯍꯣꯡꯕ ꯂꯣꯏꯔꯒ ꯅꯨꯃꯤꯠ ꯇꯥꯔꯕꯅꯤꯅ ꯃꯥꯗꯤ ꯉꯥ ꯑꯣꯜꯂꯝꯕꯗꯒꯤ ꯃꯤ ꯑꯣꯜꯂꯛꯑꯒ ꯍꯦꯛꯇ ꯅꯨꯄꯥꯁꯦ ꯃꯁꯛꯁꯦ ꯐꯖꯕꯗ ꯀꯅꯥꯒꯤ ꯍꯦꯛꯇ ꯋꯥꯡ ꯆꯥꯎꯔꯗꯅ ꯌꯦꯡꯕꯒꯤ ꯑꯄꯦꯟꯕ ꯅꯥꯏꯗꯈꯩ ꯉꯧꯔꯣꯛꯀ ꯉꯧꯔꯒ ꯐꯖꯔꯝꯕꯁꯤꯗꯕ ꯅꯤꯡꯊꯧ ꯃꯆꯥꯅꯨꯄꯤꯁꯦ ꯄꯨꯡꯉꯛ ꯉꯛꯈ꯭ꯔꯦꯕ꯫ "ꯑꯁ, ꯌꯥꯝ ꯐꯖꯕꯖꯥꯠꯅꯤꯅ, ꯑꯗꯨꯒ ꯀꯩꯒꯤꯅꯣ ꯃꯥꯅ ꯂꯨꯍꯣꯡꯕ ꯂꯥꯛꯄꯗꯅ ꯁꯨꯃꯥꯏꯅ ꯐꯖꯅ ꯂꯥꯛꯀꯦꯗꯤ ꯍꯥꯏꯗ꯭ꯔꯒ ꯃꯥꯅ ꯀꯃꯥꯏꯅ ꯇꯧꯔꯒ ꯇꯧꯔꯤꯖꯥꯠꯅꯣꯅ?" ꯅꯤꯡꯊꯧ ꯃꯆꯥꯅꯨꯄꯤꯁꯤꯅ ꯈꯜꯂꯦ꯫ ꯃꯥꯗꯤ ꯇꯨꯝꯕꯒ ꯌꯥꯗ꯭ꯔꯦ꯫ "ꯍꯌꯦꯡꯁꯨ ꯉꯥ ꯑꯣꯟꯈꯤꯗꯣꯏꯖꯥꯠꯂ ꯃꯥꯏꯁꯤꯕꯣꯅ" ꯈꯜꯂꯦ꯫ ꯑꯗꯒꯤꯗꯤ ꯅꯣꯡꯉꯥꯜꯂꯒ ꯉꯁꯥꯏꯒꯤ ꯄꯪꯁꯤ ꯑꯃꯨꯛ ꯉꯥ ꯑꯣꯜꯂꯒ ꯈꯨꯗꯦꯡꯗ ꯑꯃꯨꯛ ꯂꯩꯈ꯭ꯔꯦꯅꯦ꯫ "ꯀꯔꯤꯅꯣ ꯇꯧꯔꯤꯁꯤꯕꯣ, ꯅꯨꯡꯗꯥꯡꯅ ꯃꯤ ꯍꯦꯛ ꯑꯣꯟꯕ, ꯑꯗꯨꯒ ꯑꯌꯨꯛ ꯅꯨꯡꯊꯤꯟꯅ ꯉꯥ ꯍꯦꯛ ꯑꯣꯟꯕ꯫ ꯍꯣꯔꯦꯟꯗꯤ ꯃꯥ ꯀꯃꯥꯏꯅ ꯇꯧꯒꯦ ꯌꯦꯡꯒꯦ, ꯀꯃꯥꯏꯅ ꯇꯧꯔꯒ ꯃꯤ ꯑꯣꯜꯂꯛꯏꯅꯣ ꯌꯦꯡꯉꯒꯦꯅ" ꯃꯥꯅ ꯂꯨꯝꯃꯒ ꯌꯦꯡꯉꯦ꯫ ꯑꯗꯩꯗꯤ ꯊꯣꯡꯖꯤꯟ ꯃꯔꯨꯝꯁꯤꯗ ꯀꯩꯅꯣꯁꯤꯅ, ꯅꯤꯡꯊꯧ ꯃꯆꯥꯅꯨꯄꯤꯁꯤꯅ ꯂꯣꯟꯅ ꯌꯦꯡꯉꯦ꯫ ꯑꯗꯨꯒꯗꯤ ꯈꯨꯗꯦꯡꯗꯒꯤ ꯐꯜ ꯂꯥꯎ ꯆꯣꯡꯊꯔꯒ ꯃꯥꯁꯦ ꯃꯤ ꯑꯣꯟꯊꯣꯛꯈ꯭ꯔꯦꯅꯦ꯫ ꯉꯁꯥꯏꯒꯤ ꯉꯥ ꯃꯀꯨꯁꯤꯅ ꯈꯨꯗꯦꯡ ꯃꯅꯥꯛꯁꯤꯗ ꯃꯤ ꯑꯣꯟꯈꯤꯕꯒꯤ ꯃꯀꯨꯁꯤ ꯂꯩꯍꯧꯕ꯫ ꯑꯗ ꯃꯥꯅ ꯄ꯭ꯔꯞ ꯄ꯭ꯔꯞ ꯆꯦꯟꯁꯤꯜꯂꯒ ꯇꯥꯞ ꯂꯥꯎ ꯈꯨꯜꯂꯒ ꯃꯣꯏꯒꯤ ꯊꯥꯏꯅꯒꯤ ꯐꯨꯡꯒꯥꯗꯨꯗ ꯃꯅꯨꯡꯁꯤꯗ ꯁꯠ ꯂꯥꯎꯅ ꯍꯦꯛ ꯂꯪꯁꯤꯟꯈꯤꯕ꯫ ꯉꯥ ꯃꯀꯨꯗꯣ ꯆꯥꯛꯊꯣꯛꯈ꯭ꯔꯦ꯫ ꯉꯥ ꯃꯀꯨꯗꯣ ꯆꯥꯛꯊꯣꯛꯈꯤꯕꯗꯒꯤꯗꯤ ꯃꯥꯁꯦ ꯅꯣꯡꯉꯥꯜꯂꯒ ꯉꯥ ꯑꯣꯟ ꯉꯝꯗ꯭ꯔꯦ, ꯃꯤ ꯑꯣꯏꯅ ꯑꯗꯨꯝ ꯑꯣꯟ ꯂꯩꯔꯦ꯫ ꯇꯔꯨꯛꯅꯤ ꯆꯥꯛꯀꯧꯕ ꯆꯠꯄꯁꯤꯗꯗꯤ ꯍꯦꯛꯇ ꯃꯁꯛ ꯃꯇꯧ ꯐꯖꯔꯗꯅ, ꯐꯩꯖꯣꯝ ꯁꯦꯠꯄꯅ ꯐꯖꯔꯤꯕ, ꯄꯨꯡꯌꯥꯠ ꯂꯤꯠꯄꯅ ꯐꯖꯔꯤꯕ, ꯆꯠꯄ ꯈꯨꯆꯠ ꯂꯥꯛꯆꯠꯅ ꯐꯖꯔꯤꯕ, ꯇꯨꯡꯗ ꯃꯥꯡꯗ ꯆꯥꯛꯀꯧꯕ ꯆꯠꯄꯁꯤꯗ ꯍꯦꯛꯇ ꯃꯍꯤ ꯃꯍꯤꯁꯤꯅ ꯊꯣꯡꯒꯥꯟꯁꯤꯗ ꯌꯦꯡꯅꯕꯁꯤꯗ ꯑꯃꯨꯛꯇꯣꯏꯕ ꯀꯤꯔꯤꯛ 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 ꯏꯟꯅꯗꯅ ꯅꯤꯡꯊꯧꯒꯤ ꯃꯆꯥꯅꯨꯄꯤ ꯑꯇꯣꯝꯕꯤꯁꯦ ꯏꯟꯊꯣꯛ ꯁꯤꯡꯈ꯭ꯔꯦꯗ, ꯊꯣꯡ ꯁꯤꯡꯈ꯭ꯔꯦ꯫ ꯃꯥ ꯀꯃꯥꯏꯅ ꯈꯪꯉꯤꯖꯥꯠꯅꯣ? ꯍꯥꯟꯅ ꯄꯪꯉꯤ ꯄꯪꯉꯤ, ꯃꯥ ꯑꯃꯨꯛ ꯄꯪꯕ ꯂꯩꯇꯦꯅ, ꯏꯟꯊꯣꯡ ꯄꯪꯈ꯭ꯔꯦ, ꯏꯟꯊꯣꯡ ꯄꯪꯈ꯭ꯔꯦꯅ ꯍꯥꯏꯅꯔꯝꯗꯣ ꯃꯥ ꯑꯃꯨꯛ ꯁꯤꯡꯕ ꯂꯩꯇꯦꯅꯦ꯫ ꯏꯃꯥ ꯏꯕꯦꯝꯃ, ꯌꯦꯡꯕꯒꯤ ꯄꯦꯟꯕ ꯅꯥꯏꯗꯦꯅꯦ, ꯏꯟꯊꯣꯛ ꯐꯖꯈ꯭ꯔꯦꯗꯀꯣ, ꯏꯟꯊꯣꯛ ꯐꯖꯈ꯭ꯔꯦꯗꯀꯣꯅ ꯃꯌꯥꯝꯁꯤꯅ ꯇꯛꯁꯤ ꯁꯣꯜꯂ ꯂꯩꯍꯧꯔꯦ꯫ ꯑꯗꯨꯒ ꯉꯥꯄꯪ ꯃꯃꯥ, ꯉꯥꯄꯪ ꯃꯥꯏ ꯅꯨꯄꯤ, ꯃꯣꯏꯅ ꯅꯨꯡꯉꯥꯏ ꯌꯥꯏꯐꯅ ꯄꯥꯟꯈ꯭ꯔꯦ꯫ ꯑꯗꯒꯤ ꯅꯤꯡꯊꯧꯒꯤ ꯃꯆꯥꯅꯨꯄꯤ ꯑꯅꯤꯗꯨꯅ ꯊ꯭ꯔꯣꯛ ꯊ꯭ꯔꯥꯛ ꯇꯥ ꯂꯩꯍꯧꯔꯦ꯫ ꯑꯩꯈꯣꯏ ꯄꯥꯟꯖꯔꯝꯃꯁꯨ ꯐꯅꯤ, ꯑꯩꯈꯣꯏ ꯄꯥꯟꯖꯔꯝꯃꯁꯨ ꯐꯅꯤꯅ ꯇꯛꯁꯤ ꯁꯣꯜ ꯂꯩꯍꯧꯔꯦ, ꯊꯣꯏꯕꯤ꯫